ꯑꯍꯥꯟꯕꯃꯛꯇꯗ ꯃꯤꯔꯦꯜꯒꯤ ꯃꯤꯡꯁꯦꯜꯅ ꯃꯌꯥꯝꯕꯨ ꯏꯀꯣꯛꯅꯣꯅ ꯇꯔꯥꯝꯅ ꯑꯣꯛꯆꯔꯤ꯫ ꯃꯌꯥꯝꯒꯤ ꯃꯐꯝꯗ ꯈꯨꯗꯣꯜ ꯇꯝꯖꯅꯕꯒꯤꯗꯃꯛ ꯉꯁꯤ ꯑꯀꯤꯕ ꯋꯥꯔꯤ ꯑꯃꯈꯛ ꯄꯨꯗꯨꯅ ꯂꯥꯛꯆꯔꯤ꯫ ꯋꯥꯔꯤ ꯑꯁꯤ ꯕꯥꯞꯅ ꯁꯥꯗꯨꯅ ꯏꯖꯕ ꯋꯥꯔꯤ ꯑꯃꯈꯛꯅꯤ꯫ ꯋꯥꯔꯤ ꯑꯁꯤꯗ ꯍꯤꯡꯂꯤꯕ ꯅꯠꯇ꯭ꯔꯒꯅ ꯁꯤꯈ꯭ꯔꯕ ꯀꯅꯥꯒ ꯃꯔꯤ ꯂꯩꯅꯖꯗꯦ꯫ ꯋꯥꯔꯤ ꯑꯁꯤꯒꯤ ꯃꯃꯤꯡꯗꯤ ꯌꯥꯏꯇꯝꯕ꯫ ꯋꯥꯔꯤ ꯑꯁꯤꯕꯨ ꯏꯕꯤꯔꯛꯄꯤ ꯑꯁꯦꯝ ꯊꯣꯏꯊꯣꯏꯕꯤ ꯆꯅꯨ꯫ ꯋꯥꯔꯤ ꯑꯁꯤꯒꯤ ꯑꯍꯥꯟꯕ ꯁꯔꯨꯛꯁꯤ ꯍꯧꯖꯤꯛ ꯃꯌꯥꯝ ꯄꯨꯟꯅ ꯇꯥꯃꯤꯟꯅꯔꯁꯤ꯫ ꯐꯨꯡꯒꯥ ꯂꯩꯔꯨ ꯂꯩꯔꯤꯕ ꯃꯅꯥꯛ ꯑꯗꯨꯗ ꯐꯛ ꯃꯆꯥ ꯑꯃ ꯊꯥꯗꯨꯅ ꯇꯣꯂꯦꯟ ꯑꯗꯣ ꯈꯣꯡꯒ꯭ꯔꯥꯏ ꯆꯟꯅ ꯐꯝꯃꯤ꯫ ꯃꯀꯣꯛ ꯑꯗꯨꯗ ꯁꯪꯕꯥꯅꯕ ꯈꯨꯗꯩ ꯑꯃꯅ ꯌꯦꯠꯁꯤꯟꯗꯨꯅ ꯀꯣꯋꯦꯠ ꯑꯃ ꯌꯦꯠꯂꯤ꯫ ꯐꯨꯡꯒꯥ ꯑꯗꯨꯗ ꯍꯧꯒꯠꯂꯤꯕ ꯃꯩ ꯑꯗꯨꯁꯨ ꯑꯀꯪꯕ ꯁꯤꯡꯖꯥꯒ ꯑꯣꯏꯕꯒ ꯃꯩꯔꯤ ꯀꯟꯅ ꯆꯥꯛꯈꯠꯂꯛꯄ ꯍꯧꯔꯛꯄ ꯃꯇꯥꯡꯅꯤ꯫ ꯇꯣꯂꯦꯟ ꯃꯅꯥꯛ ꯑꯗꯨꯗ ꯆꯐꯨ ꯃꯆꯥ ꯑꯃꯈꯛꯁꯨ ꯂꯩ꯫ ꯆꯐꯨ ꯃꯆꯥ ꯑꯗꯨꯗ ꯍꯪꯒꯥꯝ ꯃꯔꯨ ꯈꯔ ꯑꯃꯁꯨ ꯌꯥꯎꯔꯤ꯫ ꯑꯗꯨꯒ ꯃꯤꯔꯨꯛ ꯃꯆꯥ ꯑꯃꯗ ꯆꯦꯡ ꯈꯔ ꯑꯃꯁꯨ ꯍꯥꯞꯇꯨꯅ ꯃꯈꯨꯠ ꯑꯣꯏ ꯊꯪꯕ ꯑꯗꯨꯗ ꯄꯥꯏꯔꯤ꯫ ꯇꯣꯂꯦꯟꯒꯤ ꯃꯃꯥ ꯊꯥꯔꯤꯛꯇꯣ ꯃꯁꯥꯅ ꯇꯧꯔꯤꯕ ꯑꯗꯨ ꯂꯦꯞꯂꯒ ꯌꯦꯡꯉꯤ꯫ ꯇꯣꯂꯦꯟꯅ "ꯏꯃꯥ, ꯃꯈꯣꯏ ꯆꯪꯂꯛꯄ ꯌꯥꯔꯅꯤ ꯍꯥꯏꯌꯣ." ꯊꯥꯔꯤꯛ ꯊꯥꯅ "ꯍꯣꯏ ꯍꯣꯏ, ꯏꯃꯥ ꯀꯧꯁꯤꯜꯂꯛꯂꯒꯦ." ꯊꯥꯔꯤꯛ ꯊꯥ ꯑꯗꯨ ꯃꯄꯥꯜꯗ ꯊꯣꯔꯛꯇꯨꯅ ꯃꯪꯒꯣꯜꯗ ꯐꯝꯂꯤꯕ ꯄꯨꯀꯛ ꯆꯥꯎꯕ ꯑꯉꯥꯡ ꯅꯨꯄꯥ ꯃꯆꯥ ꯑꯃ ꯃꯃꯥꯅ ꯀꯣꯟꯗꯨꯅ ꯀꯞꯂꯤꯕ ꯃꯃꯥ ꯃꯆꯥ ꯑꯅꯤ ꯑꯗꯨꯗ ꯊꯥꯔꯤꯛꯅ ꯍꯥꯏꯔꯛꯏ, "ꯏꯕꯦꯝꯃ, ꯆꯪꯉꯛꯑꯣ." ꯃꯃꯥ ꯃꯆꯥ ꯑꯅꯤ ꯑꯗꯨ ꯆꯪꯉꯛꯏ꯫ ꯇꯣꯂꯦꯟꯅ "ꯏꯇꯩꯃ, ꯑꯉꯥꯡꯗꯣ ꯁꯤꯗ ꯄꯨꯁꯤꯟꯕꯤꯔꯛꯂꯣ." ꯑꯉꯥꯡ ꯑꯗꯨ ꯇꯣꯂꯦꯟꯒꯤ ꯃꯅꯥꯛ ꯑꯗꯨꯗ ꯐꯛ ꯑꯃ ꯊꯥꯔꯤꯕ ꯑꯗꯨꯗ ꯐꯝꯍꯜꯂꯤ꯫ ꯇꯣꯂꯦꯟꯅ ꯑꯉꯥꯡ ꯑꯗꯨꯒꯤ ꯃꯅꯝ ꯑꯗꯨꯗ ꯃꯈꯨꯠꯅ ꯅꯥꯟꯊꯕꯤ꯫ ꯑꯉꯥꯡ ꯑꯗꯨꯗꯤ ꯃꯄꯤ ꯐꯨꯔꯤꯠꯁꯨ ꯌꯥꯎꯗꯦ, ꯈꯣꯡꯒ꯭ꯔꯥꯎ ꯃꯀꯛ ꯑꯃꯈꯛ ꯁꯦꯠꯂꯤ꯫ ꯃꯁꯥ ꯑꯗꯨꯁꯨ ꯊꯛ ꯊꯪ ꯅꯤꯛꯏ, ꯃꯆꯤꯜ ꯑꯗꯨꯁꯨ ꯃꯨꯁꯤꯜ ꯃꯨꯁꯜꯂꯤ꯫ ꯇꯣꯂꯦꯟꯅ "ꯏꯇꯩꯃ, ꯑꯉꯥꯡ ꯑꯁꯤꯕꯨ ꯀꯔꯥꯏ ꯆꯪꯉꯨꯒꯦ?" ꯑꯉꯥꯡꯒꯤ ꯃꯃꯥ ꯑꯗꯨꯅ "ꯉꯁꯥꯏ ꯅꯨꯡꯊꯤꯜꯗꯣ, ꯅꯨꯃꯤꯠ ꯆꯞ ꯌꯨꯡꯕ ꯃꯇꯝꯗꯣ, ꯑꯩꯈꯣꯏꯒꯤ ꯃꯈꯥ ꯊꯪꯕ ꯈꯣꯡꯕꯥꯜ ꯑꯗꯨꯗ ꯁꯥꯟꯅꯔꯨꯕꯅꯤ꯫ ꯅꯨꯡꯁꯥ ꯍꯩꯊꯔꯛꯄ ꯃꯇꯝ ꯑꯗꯨꯗꯒꯤꯅꯤ ꯃꯁꯥꯁꯤ ꯃꯩ ꯍꯧꯒꯩ ꯁꯥꯔꯛꯂꯤꯁꯤ." ꯇꯣꯂꯦꯟꯅ "ꯑꯣ, ꯃꯁꯤꯗꯤ ꯂꯥꯏ ꯑꯣꯛꯄ ꯌꯥꯎꯔꯤ꯫ ꯆꯥꯕꯥꯟ ꯑꯁꯤꯃꯇꯪ ꯄꯤꯔꯒ ꯑꯁꯨꯝ ꯐꯔꯅꯤꯗ." ꯑꯁꯨꯝꯅ ꯇꯣꯂꯦꯟ ꯑꯗꯣ ꯃꯅꯥꯛꯇ ꯊꯝꯂꯤꯕ ꯍꯪꯒꯥꯝ ꯃꯔꯨ ꯆꯦꯡ ꯑꯗꯣ ꯀꯨꯖꯣꯞ ꯑꯃ ꯂꯧꯈꯠꯂꯤ꯫ ꯑꯗꯨꯒ ꯆꯤꯝꯕꯥꯜ ꯃꯌꯥ ꯑꯗꯨꯗ ꯊꯥꯡꯖꯤꯜꯂꯒ ꯂꯥꯏꯁꯣꯟ ꯈꯔ ꯁꯣꯜꯂꯤ꯫ ꯑꯉꯥꯡ ꯑꯗꯨꯒꯤ ꯃꯀꯣꯛꯇꯒꯤ ꯇꯣꯟ ꯐꯥꯎꯕ ꯃꯈꯨꯠꯅ ꯄꯥꯏꯔꯤꯕ ꯍꯪꯒꯥꯝ ꯃꯔꯨ ꯑꯃꯗꯤ ꯆꯦꯡ ꯑꯗꯨꯅ ꯅꯥꯟꯊꯕꯤꯔꯤ꯫ ꯑꯗꯨꯒ ꯃꯩꯅꯨꯡ ꯑꯗꯨꯗ ꯂꯪꯁꯤꯜꯂꯤ꯫ ꯃꯩ ꯑꯗꯨꯁꯨ ꯕ꯭ꯔꯪ ꯕ꯭ꯔꯪ ꯍꯧꯏ꯫ ꯑꯁꯨꯝ ꯇꯧꯔꯕ ꯃꯇꯨꯡ ꯑꯉꯥꯡ ꯑꯗꯨ ꯐꯨꯡꯒꯥꯒꯤ ꯃꯩ ꯑꯗꯨꯗ 3ꯂꯛ ꯀꯥꯟꯊꯣꯛꯍꯜꯂꯤ꯫ ꯑꯉꯥꯡ ꯑꯗꯨ ꯆꯕꯥꯟ ꯊꯥꯕ ꯂꯣꯏꯔꯕꯗ ꯑꯉꯥꯡꯒꯤ ꯃꯃꯥ ꯑꯗꯨꯅ ꯐꯤꯖꯤꯗ ꯌꯦꯞꯂꯤꯕ ꯂꯨꯄꯥ 10 ꯑꯗꯨ ꯂꯧꯊꯣꯛꯂꯒ ꯇꯣꯂꯦꯟꯗ ꯀꯠꯂꯤ꯫ ꯇꯣꯂꯦꯟꯁꯨ ꯑꯉꯥꯡ ꯑꯗꯨꯕꯨ 3ꯂꯛ ꯅꯥꯟꯊꯕꯤ꯫ ꯃꯈꯣꯏ ꯑꯗꯣ ꯍꯦꯛ ꯆꯠꯈꯤꯕꯒ ꯇꯣꯂꯦꯟ ꯂꯥꯏ ꯈꯣꯏꯔꯝꯕꯒꯤ ꯄꯣꯠꯆꯩꯁꯤꯡ ꯑꯗꯣ ꯂꯣꯏꯁꯤꯜꯂꯤ꯫ ꯇꯣꯂꯦꯟꯒꯤ ꯃꯃꯥꯅ ꯃꯆꯥꯅ ꯇꯧꯔꯤꯕ ꯊꯕꯛ ꯑꯁꯤꯗ ꯀꯌꯥ ꯄꯥꯝꯖꯗꯦ꯫ ꯃꯇꯝ ꯄꯨꯝꯅꯃꯛꯇ ꯇꯧꯒꯅꯨ ꯍꯥꯏꯗꯨꯅ, ꯂꯥꯏꯇꯤꯟꯒꯤ ꯊꯕꯛ ꯑꯁꯤ ꯈꯨꯠ ꯊꯥꯒꯅꯨ ꯍꯥꯏꯗꯨꯅ ꯑꯗꯨꯃꯛ ꯍꯥꯏ꯫ ꯑꯗꯨꯕꯨ ꯇꯣꯂꯦꯟꯗꯤ ꯃꯍꯥꯛꯀ ꯆꯨꯅꯈꯤꯕ ꯑꯃ ꯑꯣꯏꯕꯅꯔ ꯈꯪꯗꯦ, ꯁꯤꯟꯐꯝ ꯑꯁꯤꯗ ꯊꯥꯗꯣꯛꯎ ꯀꯧꯕ ꯌꯥꯗꯦ꯫ ꯇꯣꯂꯦꯟꯒꯤ ꯃꯃꯥ ꯊꯥꯔꯤꯛ ꯑꯗꯣ ꯃꯈ꯭ꯋꯥꯡ ꯃꯦꯠꯂꯒ ꯇꯣꯂꯦꯟꯕꯨ ꯌꯦꯡꯂꯒ ꯑꯁꯨꯝꯅ ꯍꯥꯏꯔꯛꯏ, "ꯏꯕꯨꯡꯉꯣ, ꯅꯪꯕꯨ ꯁꯤꯒꯨꯝꯕ ꯊꯕꯛꯁꯤ ꯈꯛ ꯇꯧꯔꯨꯅꯨ ꯍꯥꯏꯕꯁꯤ ꯌꯥꯗꯦꯅꯦꯀꯣ꯫ ꯑꯌꯨꯛ ꯍꯥꯏꯕ ꯂꯩꯇꯦ, ꯅꯨꯃꯤꯗꯥꯡ ꯍꯥꯏꯕ ꯂꯩꯇꯦ, ꯉꯥꯏꯍꯥꯛ ꯂꯩꯇ ꯕꯣꯔꯒꯤ ꯂꯥꯏ ꯈꯣꯏꯔꯝꯕꯁꯤ ꯃꯉꯥꯏꯔꯤ꯫ ꯉꯥꯏꯍꯥꯛ ꯂꯩꯇꯦ ꯃꯤꯁꯤꯡ ꯑꯁꯤꯅ 'ꯑꯣ ꯂꯥꯏ ꯑꯣꯛꯅꯔꯦꯒ ꯈꯌꯣꯝ ꯂꯥꯛꯄꯤꯌꯨꯒ', ꯌꯦꯡꯉꯣ ꯅꯁꯥꯁꯨ ꯄꯥꯈꯪꯅꯤ, ꯅꯪꯕꯨ ꯅꯇꯨ ꯊꯤꯕ ꯈꯪꯈꯤꯗ꯭ꯔꯣ?" ꯇꯣꯂꯦꯟꯗꯤ ꯃꯃꯥꯅ ꯍꯥꯏꯔꯤꯕ ꯋꯥ ꯑꯗꯨ ꯀꯌా ꯊꯣꯏꯅ ꯇꯥꯗꯦ꯫ ꯃꯍꯥꯛꯀꯤ ꯇꯧꯐꯝ ꯊꯣꯛꯄ ꯑꯗꯣ ꯇꯧꯗꯨꯅ ꯂꯩ꯫ ꯊꯥꯔꯤꯛꯁꯨ ꯃꯆꯤꯜ ꯑꯗꯨꯗ ꯉꯥꯡꯗꯨꯅ ꯆꯥꯛꯈꯨꯝ ꯑꯗꯨꯗꯒꯤ ꯊꯣꯛꯈ꯭ꯔꯤ꯫ ꯃꯄꯥꯅꯤꯅ ꯇꯧꯔꯤꯁꯤꯅ ꯅꯣꯡꯐꯨꯡ ꯉꯥꯟꯕꯗꯒꯤ ꯅꯨꯃꯤꯠ ꯆꯪꯗ꯭ꯔꯤ ꯐꯥꯎꯕ ꯒꯟꯖꯥ ꯊꯛꯇꯨꯅ ꯉꯥꯎꯗꯨꯅ ꯂꯩꯔꯤ꯫ ꯃꯆꯥꯁꯤꯅ "ꯑꯁ, ꯑꯩꯗꯤ ꯄꯦꯜꯂꯤ" ꯑꯁꯤ ꯍꯥꯏꯗꯨꯅ ꯊꯣꯛꯈ꯭ꯔꯤ꯫ ꯇꯣꯂꯦꯟꯁꯨ ꯂꯣꯏꯁꯤꯟꯕ ꯂꯣꯏꯔꯗꯨꯅ ꯉꯥꯏꯍꯥꯛ ꯄꯣꯊꯥꯒꯦ ꯍꯥꯏꯗꯨꯅ ꯃꯍꯥꯛꯀꯤ ꯀꯥ ꯑꯗꯨꯗ ꯆꯪꯂꯛꯏ꯫ ꯃꯃꯥꯁꯨ ꯃꯆꯤꯜ ꯑꯗꯨꯗ ꯉꯥꯡꯗꯨꯅ ꯌꯥꯆꯪꯂꯛꯄꯒꯤ ꯂꯥꯏꯇꯤꯟ ꯈꯣꯏꯔꯝꯕꯒꯤ ꯋꯥꯏꯁꯤꯠ ꯂꯝꯁꯤꯡ ꯇꯧꯔꯤ꯫ ꯇꯣꯂꯦꯟꯗꯤ ꯐꯃꯨꯡ ꯑꯗꯨꯗ ꯂꯣꯡꯈ꯭ꯔꯥꯛ ꯂꯣꯡꯅ ꯍꯤꯞꯄꯤ꯫
ꯈꯨꯗꯩ ꯃꯇꯦꯛ ꯑꯃꯒ ꯃꯀꯣꯛ ꯑꯗꯨꯗ ꯌꯦꯠꯂꯤꯕ ꯀꯣꯛꯌꯦꯠ ꯑꯗꯨꯁꯨ ꯂꯧꯊꯣꯔꯛꯂꯤ꯫ ꯉꯥꯏꯍꯥꯛꯇꯤ ꯋꯥꯈꯜ ꯑꯃꯁꯨ ꯈꯜꯂꯤ꯫ ꯇꯣꯂꯦꯟ ꯆꯍꯤ 30ꯃꯨꯛ ꯁꯨꯔꯕ ꯄꯥꯈꯪ ꯑꯃꯅꯤ꯫ ꯄꯥꯈꯪ ꯑꯃ ꯑꯣꯏꯖꯔꯕꯁꯨ ꯃꯍꯥꯛꯅ ꯄꯥꯝꯖꯔꯨꯕ ꯂꯥꯏ ꯇꯤꯟꯒꯤ ꯃꯔꯝꯗ ꯂꯥꯏꯔꯤꯛ ꯀꯌꯥ ꯑꯃꯁꯨ ꯄꯥꯏ꯫ ꯍꯩꯁꯤꯡꯂꯕ ꯑꯃꯥꯏꯕ ꯑꯃꯥꯏꯕꯤ ꯀꯌꯥꯒꯤ ꯃꯅꯥꯛꯇ ꯆꯠꯇꯨꯅ ꯃꯍꯥꯛꯅ ꯈꯪꯗ ꯎꯗꯕ ꯀꯌꯥ ꯑꯃꯁꯨ ꯇꯝꯁꯤꯜꯂꯨꯔꯤ꯫ ꯃꯍꯥꯛꯀꯤ ꯂꯩꯀꯥꯏ ꯑꯁꯤꯗ ꯂꯥꯏꯑꯣꯛ ꯇꯤꯅꯣꯛꯄ ꯀꯌꯥ ꯑꯃ ꯌꯥꯎꯔꯛꯄꯗ ꯃꯍꯥꯛꯅ ꯌꯦꯡꯉꯤ꯫ ꯂꯣꯡꯈ꯭ꯔꯥꯛꯂꯣꯝꯅ ꯍꯤꯞꯂꯝꯕꯗꯒꯤ ꯐꯨꯛ ꯍꯧꯒꯠꯂꯛꯏ꯫ ꯑꯗꯨꯒ ꯃꯍꯥꯛꯀꯤ ꯂꯥꯏꯔꯤꯛ ꯊꯝꯐꯝ ꯇꯦꯕꯜ ꯑꯗꯨꯗꯒꯤ ꯂꯥꯏꯔꯤꯛ ꯑꯃ ꯂꯧꯊꯣꯔꯛꯂꯤ꯫ ꯂꯥꯏꯔꯤꯛ ꯑꯗꯨꯗ ꯑꯀꯤꯕ ꯐꯪꯂꯕ ꯂꯥꯏ ꯀꯌꯥ ꯑꯃꯁꯨ ꯌꯦꯛꯂꯤ꯫ ꯀꯣꯛ ꯌꯥꯎꯗ꯭ꯔꯕ ꯑꯁꯤꯕ ꯍꯛꯆꯥꯡ ꯀꯌꯥ ꯑꯃ ꯂꯩꯃꯥꯏ ꯊꯛ ꯑꯗꯨꯗ ꯇꯥꯗꯨꯅ ꯂꯩꯔꯤꯕ ꯑꯀꯤꯕ ꯐꯪꯂꯕ ꯂꯥꯏꯌꯦꯛ ꯀꯌꯥ ꯑꯗꯨꯗꯒꯤ ꯋꯥꯍꯟꯊꯣꯛ ꯑꯗꯣ ꯃꯍꯥꯛꯅ ꯈꯪꯅꯕ ꯍꯣꯠꯅꯔꯤ꯫ ꯁꯨꯞꯅꯇꯪꯒꯤ ꯂꯥꯏ ꯑꯗꯨꯈꯛꯅꯤ ꯌꯦꯛꯂꯤꯕ ꯑꯗꯣ ꯋꯥꯍꯩ ꯑꯃ ꯐꯥꯎꯕ ꯊꯥꯕꯗꯤ ꯅꯠꯇꯦ꯫ ꯂꯥꯏꯔꯤꯛ ꯑꯗꯨ ꯌꯦꯡꯅ ꯌꯦꯡꯅ ꯆꯦꯅꯥ ꯀꯪꯂꯛꯏ꯫ ꯆꯦꯅꯥ ꯑꯗꯨ ꯃꯊꯪ ꯃꯊꯪ ꯀꯪꯂꯛꯄꯗ 8ꯁꯨꯕ ꯂꯃꯥꯏ ꯑꯗꯨꯗ ꯑꯇꯩ ꯆꯦꯅꯥꯁꯤꯡ ꯑꯗꯨꯒ ꯃꯥꯟꯅꯗꯕ ꯑꯀꯤꯕ ꯐꯪꯂꯕ ꯂꯃꯥꯏ ꯑꯃꯈꯛꯅꯤ꯫ ꯁꯒꯣꯜ ꯇꯣꯡꯕ ꯅꯤꯄꯥ ꯑꯃꯒꯤ ꯁꯕꯥꯟ ꯃꯥꯟꯕ ꯐꯤꯕꯝ ꯑꯃꯅꯤ꯫ ꯑꯃꯨꯕ ꯐꯤꯖꯣꯜꯅ ꯂꯩꯇꯦꯡꯉꯤ꯫ ꯍꯦꯛ ꯌꯦꯡꯕꯗ ꯍꯨꯌꯦꯟ ꯂꯥꯟꯃꯤꯁꯨ ꯃꯥꯜꯂꯤ꯫ ꯑꯗꯨꯕꯨ ꯁꯒꯣꯜ ꯃꯊꯛ ꯑꯗꯨꯗ ꯇꯣꯡꯅ ꯇꯣꯡꯅ ꯃꯈꯨꯠ ꯑꯗꯨꯗ ꯊꯥꯡꯁꯥꯡ ꯑꯃꯁꯨ ꯋꯥꯡꯅ ꯊꯥꯡꯀꯠꯂꯤ꯫ ꯊꯥꯡ ꯑꯗꯨꯗꯅ ꯃꯤꯑꯣꯏꯕꯒꯤ ꯏꯈꯦꯡ ꯀꯌꯥ ꯑꯃꯁꯨ ꯇꯩꯔꯤ꯫ ꯃꯍꯥꯛ ꯑꯗꯣ ꯃꯀꯣꯛꯁꯨ ꯌꯥꯎꯗꯦ꯫ ꯃꯀꯣꯛ ꯌꯥꯎꯗꯕ ꯍꯛꯆꯥꯡ ꯑꯗꯣ ꯃꯈꯨꯠ ꯑꯗꯨꯗ ꯊꯥꯡꯁꯥꯡ ꯑꯗꯨ ꯄꯥꯏꯅ ꯄꯥꯏꯅ ꯋꯥꯡꯅ ꯊꯥꯡꯀꯠꯂꯤ꯫ ꯁꯒꯣꯜ ꯑꯗꯨꯁꯨ ꯃꯃꯥꯡꯒꯤ ꯃꯈꯣꯡ ꯑꯅꯤ ꯑꯗꯣ ꯋꯥꯡꯅ ꯊꯥꯡꯒꯠꯂꯛꯏ꯫ ꯑꯀꯣꯏꯕ ꯑꯗꯨꯗꯅ ꯃꯀꯣꯛ ꯌꯥꯎꯗ꯭ꯔꯕ ꯃꯁꯥꯒ ꯇꯣꯈꯥꯏ ꯇꯣꯈꯥꯏ ꯇꯥꯔꯕ ꯍꯛꯆꯥꯡ ꯀꯌꯥ ꯑꯃꯁꯨ ꯇꯥꯔꯤ꯫ ꯊꯥꯔꯤꯛ ꯊꯥꯅ "ꯏꯃꯥ" ꯑꯁꯤ ꯍꯥꯏꯗꯨꯅ ꯑꯍꯧꯕ ꯃꯀꯣꯜ ꯑꯃꯗ ꯈꯪꯂꯥꯎ ꯂꯥꯎꯔꯛꯏ꯫ ꯇꯣꯂꯦꯟꯁꯨ ꯈꯪꯄ꯭ꯔꯦꯛ ꯈꯪꯅ ꯃꯈꯨꯠꯅ ꯄꯥꯏꯔꯝꯕ ꯂꯥꯏꯔꯤꯛ ꯑꯗꯣ ꯂꯩꯃꯥꯏ ꯊꯛꯇ ꯊꯥꯗꯩ꯫ ꯇꯣꯂꯦꯟꯒꯤ ꯃꯃꯥ ꯊꯥꯔꯤꯛ ꯊꯥꯗꯣ ꯃꯁꯥ ꯑꯗꯨ ꯊꯛ ꯊꯛ ꯅꯤꯛꯅ ꯇꯣꯂꯦꯟꯒꯤ ꯃꯅꯥꯛ ꯑꯗꯨꯗ ꯂꯦꯞꯇꯨꯅ ꯂꯩꯔꯝꯃꯤ꯫ ꯇꯣꯂꯦꯟꯅ "ꯑꯁ ꯏꯃꯥ ꯀꯩꯗꯧꯔꯒꯦ? ꯑꯁ ꯑꯩꯗꯤ ꯃꯤꯍꯨꯜ ꯆꯦꯟꯈꯠꯈ꯭ꯔꯦ." ꯊꯥꯔꯤꯛ ꯊꯥ ꯀꯔꯤꯃꯠꯇ ꯈꯨꯝꯗꯦ꯫ ꯃꯁꯥ ꯑꯗꯨ ꯊꯛ ꯊꯛ ꯅꯤꯛꯅ ꯂꯩ꯫ ꯇꯣꯂꯦꯟꯅ "ꯏꯃꯥ ꯀꯩꯗꯧꯔꯒꯦ?" ꯊꯥꯔꯤꯛ ꯊꯥꯅ "ꯂꯥꯏꯔꯤꯛꯁꯤ ꯋꯥ ꯃꯈꯥꯗꯤ ꯇꯥꯗꯦ꯫ ꯂꯩꯃꯥꯏꯗ ꯇꯥꯔꯤꯕ ꯂꯥꯏꯔꯤꯛ ꯑꯗꯨꯗ ꯈꯨꯗꯣꯝꯕꯤ ꯊꯤꯜꯂꯤ." ꯇꯣꯂꯦꯟꯗꯤ ꯑꯀꯤꯕ ꯐꯪꯂꯕ ꯂꯥꯏ ꯀꯌꯥ ꯌꯦꯛꯂꯤꯕ ꯂꯥꯏꯔꯤꯛ ꯑꯗꯨꯗ ꯊꯋꯥꯏ ꯇꯥꯅ ꯌꯦꯡꯂꯤꯉꯩꯗ ꯃꯃꯥ ꯆꯪꯂꯛꯄ ꯑꯗꯣ ꯈꯪꯍꯧꯗ꯭ꯔꯕꯅꯤ꯫ ꯊꯥꯔꯤꯛ ꯊꯥꯁꯨ ꯃꯆꯥꯅ ꯊꯋꯥꯏ ꯇꯥꯅ ꯌꯦꯡꯂꯤꯕ ꯂꯥꯏꯌꯦꯛꯁꯤꯡ ꯑꯗꯨꯗ ꯎꯔꯨꯕ ꯃꯇꯝ ꯑꯗꯨꯗ ꯑꯀꯤꯕꯅ ꯃꯁꯥ ꯑꯗꯣ ꯊꯨꯝꯍꯠꯈ꯭ꯔꯦ꯫ ꯑꯗꯨꯃꯛ ꯂꯦꯞꯇꯨꯅ ꯂꯩ꯫ ꯂꯥꯏꯔꯤꯛ ꯑꯗꯨꯗ ꯃꯨꯟꯅ ꯌꯦꯡꯗꯨꯅ ꯂꯩꯈ꯭ꯔꯦ꯫ ꯇꯣꯂꯦꯟꯅ "ꯏꯃꯥ ꯏꯃꯥ" ꯑꯁꯤ ꯍꯥꯏꯗꯨꯅ ꯃꯃꯥ ꯑꯗꯣ ꯃꯁꯥ ꯅꯣꯝꯗꯨꯅ ꯀꯧꯔꯤ꯫ "ꯑꯁ ꯀꯩꯗꯧꯔꯒꯦ ꯏꯃꯥ? ꯆꯪꯉꯛꯑꯦ ꯈꯣꯠꯂꯦꯁꯨ ꯀꯔꯤꯃꯠꯇ ꯍꯥꯏꯗꯦ." "ꯑꯣ ꯏꯃꯥꯅ ꯀꯤꯔꯤꯁꯤ ꯑꯁꯤ ꯂꯥꯏꯔꯤꯛꯁꯦ ꯅꯠꯇ꯭ꯔꯣ?" ꯑꯁꯤ ꯍꯥꯏꯗꯨꯅ ꯇꯣꯂꯦꯟ ꯂꯃꯥꯏꯗ ꯇꯥꯔꯤꯕ ꯂꯥꯏꯔꯤꯛ ꯑꯗꯣ ꯂꯧꯈꯠꯂꯤ꯫ ꯑꯗꯨꯒ ꯊꯧꯁꯥꯗꯅ ꯂꯥꯏꯔꯤꯛ ꯑꯗꯨꯒꯤ ꯆꯦꯅꯥꯁꯤꯡ ꯑꯗꯣ ꯐꯠ ꯐꯠ ꯐꯥꯛꯏ꯫ ꯂꯥꯏꯔꯤꯛ ꯑꯗꯨ ꯂꯥꯏꯔꯤꯛ ꯃꯌꯥꯝ ꯊꯝꯂꯤꯕ ꯃꯐꯝ ꯑꯗꯨꯗ ꯑꯃꯨꯛ ꯊꯝꯈ꯭ꯔꯤ꯫ ꯇꯣꯂꯦꯟꯅ "ꯏꯃꯥ ꯂꯥꯏꯁꯤꯡꯁꯤ ꯈꯨꯠ ꯍꯩꯕ ꯂꯥꯏ ꯌꯦꯛꯄ ꯃꯤꯅ ꯌꯦꯛꯄꯅꯤ ꯍꯥꯏꯕꯅꯤ꯫ ꯑꯩꯅ ꯁꯨꯝ ꯌꯦꯡꯕ ꯅꯨꯡꯉꯥꯏꯌꯦꯅ ꯅꯍꯥꯟ ꯂꯩꯔꯛꯄꯅꯤ꯫ ꯑꯁꯦꯡꯕꯁꯨ ꯅꯠꯇꯕꯁꯤꯗ ꯁꯤꯒꯤꯕꯨ ꯑꯁꯤ ꯍꯥꯏꯗꯨꯅ ꯐꯃꯨꯡ ꯑꯗꯨꯗ ꯑꯃꯨꯛ ꯐꯝꯊꯈ꯭ꯔꯦ꯫ ꯊꯥꯔꯤꯛ ꯊꯥꯅ "ꯅꯠꯇꯦ ꯏꯕꯨꯡꯉꯣ ꯃꯗꯨ ꯑꯁꯦꯡꯕꯅꯤ." ꯇꯣꯂꯦꯟ ꯑꯗꯨ ꯃꯃꯥꯅ ꯍꯥꯏꯔꯛꯂꯤꯕ ꯑꯗꯨ ꯇꯥꯕꯗ ꯏꯉꯛ ꯉꯛꯅ "ꯍꯥ ꯀꯩꯅꯣ ꯏꯃꯥ ꯑꯁꯦꯡꯕ ꯍꯥꯏꯕꯣ?" ꯊꯥꯔꯤꯛ ꯊꯥꯅ "ꯀꯩꯁꯨ ꯅꯠꯇꯦ꯫ ꯑꯣ ꯐꯔꯦ ꯐꯔꯦ ꯑꯩ ꯆꯥꯛ ꯃꯩ ꯊꯥꯒꯠꯂꯨꯔꯒꯦ꯫ ꯅꯪ ꯌꯨꯝꯗ ꯍꯦꯟꯗꯣꯛꯈ꯭ꯔꯅꯨꯀꯣ꯫ ꯅꯄꯥꯁꯨ ꯍꯜꯂꯛꯇ꯭ꯔꯤ꯫ ꯐꯔꯦ ꯐꯔꯦ ꯅꯄꯥꯗꯣ ꯁ꯭ꯋꯥꯏ ꯐꯥꯎꯇꯪ ꯊꯣꯛꯂꯒ ꯌꯦꯡꯉꯨꯒꯦ ꯍꯥꯏꯕ꯭ꯔꯥ ꯌꯦꯡꯉꯨꯁꯨ꯫ ꯑꯇꯩ ꯑꯇꯩ ꯂꯥꯟꯐꯥꯡꯗꯤ ꯆꯠꯂꯨꯔꯅꯨꯀꯣ." ꯑꯁꯤ ꯍꯥꯏꯔꯒ ꯊꯥꯔꯤꯛ ꯊꯥꯗꯨ ꯊꯣꯛꯈ꯭ꯔꯤ꯫ ꯇꯣꯂꯦꯟꯗꯤ ꯐꯃꯨꯡ ꯑꯗꯨꯗ ꯐꯝꯂꯒ ꯋꯥꯈꯜ ꯇꯧꯔꯤ꯫ ꯀꯩꯅꯣ ꯍꯧꯖꯤꯛ ꯏꯃꯥꯅ ꯍꯥꯏꯔꯝꯕꯗꯨꯕꯣ? ꯑꯔꯥꯟꯕ ꯄꯪꯌꯦꯛꯇ ꯌꯦꯛꯄ ꯅꯠꯇꯦ ꯍꯥꯏꯕ, ꯑꯁꯦꯡꯕꯅꯤ ꯍꯥꯏꯕ? ꯑꯗꯨ ꯑꯣꯏꯔꯒꯗꯤ ꯑꯁꯤ ꯍꯥꯏꯗꯨꯅ ꯃꯁꯥ ꯑꯗꯨ ꯑꯉꯥꯎꯕ ꯑꯃꯒꯨꯝꯅ ꯃꯀꯣꯛ ꯑꯗꯨ ꯈꯣꯔꯣ ꯈꯣꯔꯣ ꯍꯣꯠꯂꯤ꯫ ꯈꯪꯗ꯭ꯔꯦꯗ꯫ ꯃꯀꯣꯛ ꯑꯗꯨ ꯍꯣꯠ ꯍꯣꯠꯇꯨꯅ ꯀꯥ ꯑꯗꯨꯗꯒꯤ ꯊꯣꯛꯈ꯭ꯔꯤ꯫ ꯃꯄꯥ ꯍꯜꯂꯛꯄ ꯌꯦꯡꯂꯨꯅꯤ ꯍꯥꯏꯗꯨꯅ ꯊꯣꯡꯒꯥꯜꯂꯣꯝꯗ ꯊꯣꯔꯛꯏ꯫ ꯃꯇꯝ ꯑꯗꯨ ꯐꯅꯗꯤ ꯊꯦꯡꯂꯕꯅꯤ꯫ ꯌꯥꯝꯅ ꯃꯝꯁꯤꯜꯂꯛꯂꯕꯅꯤ꯫
Tolengi mapa adu ahaldi fana oiri. Adubu ganja da laisuba misak ama oirubana. Ganja thadokpa ngamdi. Laikai asida makoi ahum ni lairibasi. Makoi ahum pakrabadi. Mi laisangdi haibado thokli. Tolen makoi thongal aduda lepi. Aduga lambi aduda kana laki haituna ko yengi. Mapung fana mamsilaklaba matam aduda kana su lakpadi udi. Tolen masil aduda asumna soli. As khoi padabu kadayong sakrabajano. Matam di ahawkri. As kok ngawri tawrisi. Kok laki di laiti. Hauzik phauba phana di thenglabani. Phari. Aswai phaudi yengloragi. Amamba aduda makut aduda mai ama yauda. Tolen ado lambi aduda lakli. Thongal manga taruk lalaklaba matam adu fauba miyoi amata thengna khidri. Mahakna lalakliba mapa swaisi khara sukpa mafam amakhakni. Laikai miyamsu khara hainaba mafam amakhakni. Mafam asida layok tinokpa tawtuna angang kayasu mahakna layengkhri. Tolen mafam asi yawrakpada masa ado tu sungkiba khangawdi. Masil aduda asumna soli. Hais kaino sidi. Mafum asidadi kainomdi lairisi. Kariba oiriba. Saminbu onthokna kankreda. Mathi ponglakpa mali. Adudi ai hauzik kari tawgani. Oh, adudi aisu samai laiduna senba yadi. Khud asida mai amatang yawramlabadiko. Phari. Mai yawdrabasu yengdadi yenglagi. Asi haiduna Tolen ado mikup nawam singna mahaki khud yet thangba ado tasilli. Aduga mahakna khangjaba leiwa kaya amasoli. Tapna changsilakli. Mafam aduwaida khongbal iram amasulai. Ising khara amasu tongi. Tolena changakliba mafam aduwaiduda khongbal ising ado srok haiduna kariguma samin amadi pirai. Tolen ado mihulgi khongjil adu kankhalakli. Handinasi taibang ay lai khangna. Phai nang ngasidi nahakna ngamli aibu namu ai hakna ngamli nahakpu namgi. Asi haiduna srok lauriba maikay adom tamna asumak sangsilai. Makhol adusu liapa kauba laiti. Tolen makut animak ado karigumba aman namlagi matagum fantok liba ado handakti khongtang ado thujinna sangsilaklaga srok lauriba khongbal aduda fallaungna songsilaklaga kit launa nammi. Khangrado ngasidi nahaki numis suredo namu aigi itik khangdabuka su sari. Nahakna mafam asida lairaga miyoi kayabu ana saitheng piba. Ngasidi karam thokani karam laithokani aigi khuttagi wahi kayasi haiduna git launa nammi. Ngai haki matung mahakna namliba ado makhong ado fring kaurakpagumna tawrakli. Tolena hais kaino sidi mawung amanini. Masigumba mamangda amukta thengnadri. Masibu taibang mi oiraba jatla. Asidi soidri. Tolen masa adu afing afai oina khongba lairai aduda fallaungna songkhalai. Sor mapi holi kaino sibo siramnida.